ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯁꯩꯔꯦꯡ ꯀꯣꯔꯣꯅꯥ꯫ ꯑꯏꯕꯤꯒꯤ ꯋꯥꯐꯝ ꯈꯔꯗꯪ ꯃꯌꯥꯝꯗ ꯊꯝꯖꯔꯤ꯫ ꯑꯩꯍꯥꯛꯀꯤ ꯏꯃꯤꯡ ꯂꯥꯏꯁ꯭ꯔꯝ ꯚꯥꯅꯨꯃꯇꯤ ꯀꯧꯖꯩ꯫ ꯂꯩꯐꯝꯅ ꯎꯔꯤꯄꯣꯛ ꯒꯣꯄꯥꯜꯖꯤ ꯂꯩꯔꯛꯇꯒꯤꯅꯤ꯫ ꯍꯧꯖꯤꯛꯅ ꯍꯩꯗ꯭ꯔꯕꯥꯗꯇ ꯂꯩꯖꯔꯤ꯫ ꯑꯩꯅ ꯉꯁꯤ ꯏꯖꯔꯤꯕ ꯁꯩꯔꯦꯡ ꯑꯁꯤꯒꯤ ꯃꯃꯤꯡ ꯀꯣꯔꯣꯅꯥ ꯀꯧꯏ꯫ ꯑꯩꯅ ꯏꯖꯔꯤꯕꯁꯤ ꯊꯣꯏꯗꯣꯛꯅ ꯍꯩꯁꯤꯡꯗꯨꯅ ꯏꯖꯕ ꯅꯠꯆꯗꯦ꯫ ꯍꯧꯖꯤꯛ ꯃꯇꯝ ꯑꯁꯤꯗ ꯀꯣꯔꯣꯅꯥ ꯍꯥꯏꯕ ꯂꯥꯏꯅꯥ ꯑꯁꯤꯅ ꯇꯥꯏꯕꯪ ꯃꯤꯄꯨꯝ ꯈꯨꯗꯤꯡꯃꯛꯄꯨ ꯋꯥꯍꯜꯂꯦ꯫ ꯑꯩ ꯍꯧꯖꯤꯛ ꯆꯍꯤ 81 ꯁꯨꯖꯔꯦ꯫ ꯑꯩꯅ ꯑꯁꯨꯛ ꯀꯨꯏꯅ ꯍꯤꯡꯂꯛꯄ ꯑꯁꯤꯗ ꯀꯣꯔꯣꯅꯥꯒꯨꯝꯅ ꯑꯋꯥ ꯑꯅꯥ ꯇꯥꯍꯟꯕ ꯇꯝꯊꯤꯕ ꯂꯥꯏꯅꯥ ꯊꯦꯡꯅꯔꯛꯇ꯭ꯔꯤ꯫ ꯃꯁꯤꯗ ꯑꯩꯍꯥꯛꯅ ꯑꯩꯒꯤ ꯋꯥꯈꯜꯗ ꯈꯜꯂꯛꯄ, ꯑꯩꯒꯤ ꯊꯃꯣꯏꯗ ꯐꯥꯎꯔꯛꯄ ꯈꯔꯗꯪ ꯏꯖꯕꯅꯤ꯫ ꯑꯁꯣꯏ ꯑꯔꯥꯟ ꯌꯥꯎꯔꯁꯨ ꯃꯌꯥꯝꯅ ꯉꯥꯛꯄꯤꯒꯅꯤ꯫ ꯍꯧꯖꯤꯛ ꯃꯌꯥꯝꯒꯤ ꯃꯐꯝꯗ ꯈꯨꯗꯣꯜ ꯇꯝꯖꯔꯤ ꯀꯣꯔꯣꯅꯥ꯫ ꯀꯣꯔꯣꯅꯥ ꯀꯧꯕꯤ ꯅꯍꯥꯛꯄꯨ ꯀꯅꯥꯅꯕꯨ ꯊꯥꯔꯛꯄꯅꯣ? ꯂꯝꯗꯝ ꯀꯩꯗꯒꯤ ꯂꯥꯛꯄꯅꯣ? ꯀꯗꯥꯏ ꯇꯝꯅ ꯆꯠꯀꯅꯤ? ꯀꯣꯂꯣꯏ ꯃꯤꯡꯂꯦꯟꯗꯤ ꯇꯥꯖꯔꯦ, ꯆꯤꯡꯂꯧ ꯁꯛꯐꯝꯗꯤ ꯎꯖꯗꯦ, ꯌꯥꯋꯥ ꯈꯣꯟꯖꯦꯜꯁꯨ ꯇꯥꯖꯗꯦ꯫ ꯅꯍꯥꯛꯀꯤ ꯃꯤꯡꯂꯦꯟꯕꯨ ꯇꯥꯕꯗ ꯇꯥꯏꯕꯪ ꯃꯤꯄꯨꯝ ꯈꯨꯗꯤꯡꯃꯛ ꯀꯤꯕꯅ ꯊꯛ ꯊꯛ ꯅꯤꯛꯅꯔꯦ꯫ ꯅꯍꯥꯛꯀꯤ ꯁꯍꯨꯝ ꯐꯪꯕꯗ ꯃꯤꯁꯤ ꯃꯤꯅꯥ ꯇꯧꯔꯦꯗꯣ꯫ ꯀꯣꯔꯣꯅꯥ ꯀꯧꯕꯤ ꯅꯍꯥꯛꯄꯨ ꯂꯝꯗꯝ ꯀꯩꯗꯒꯤ ꯂꯥꯛꯄꯅꯣ? ꯁ꯭ꯋꯔꯒꯗꯒꯤ ꯀꯨꯝꯂꯛꯄꯔꯥ? ꯄꯇꯥꯜꯗꯒꯤꯕꯨ ꯀꯥꯔꯛꯄ꯭ꯔꯥ? ꯀꯅꯥꯅ ꯅꯪꯕꯨ ꯊꯥꯔꯛꯄꯅꯣ? ꯀꯣꯔꯣꯅꯥ ꯀꯧꯕꯤ ꯅꯍꯥꯛꯇꯤ ꯆꯩꯅꯥꯗꯒꯤ ꯂꯥꯛꯄꯅꯤ, ꯆꯩꯅꯥꯗꯒꯤ ꯍꯧꯔꯛꯄꯅꯤ꯫ ꯃꯤꯄꯨꯝ ꯈꯨꯗꯤꯡꯅ ꯍꯥꯏꯅꯩꯗꯣ, ꯆꯩꯅꯥꯗꯒꯤ ꯂꯥꯛꯂꯒ ꯑꯆꯧ ꯑꯆꯧꯕ ꯂꯩꯕꯥꯛꯁꯤꯡ, ꯍꯩꯁꯤꯡꯂꯕ ꯂꯝꯗꯝꯁꯤꯡ, ꯀꯣꯔꯣꯅꯥ ꯀꯧꯕꯤ ꯅꯍꯥꯛꯅ ꯌꯧꯗꯕꯗꯤ ꯂꯩꯇꯦꯗꯣ꯫ ꯅꯍꯥꯛꯅꯕꯨ ꯆꯪꯅꯤꯡꯂꯕ ꯑꯆꯧ ꯄꯤꯁꯛ ꯈꯥꯏꯒꯦꯗꯣ, ꯑꯆꯧ ꯑꯁꯥꯡꯗꯁꯨ ꯃꯅꯥꯏꯗꯣ, ꯇꯣꯜꯂ ꯇꯥꯔꯕꯗꯁꯨ ꯃꯆꯪꯉꯤ꯫ ꯗꯣꯛꯇꯔꯗꯁꯨ ꯃꯅꯥꯏꯗꯣ, ꯅꯔꯁꯇꯁꯨ ꯃꯆꯪꯉꯤ꯫ ꯂꯥꯏꯔ ꯏꯅꯥꯛ ꯈꯨꯟꯕ ꯈꯥꯏꯗꯦꯗꯣ, ꯑꯆꯧ ꯄꯤꯁꯛ ꯅꯥꯏꯗꯦꯗꯣ꯫ ꯀꯣꯔꯣꯅꯥ ꯀꯧꯕꯤ ꯅꯍꯥꯛꯅ ꯆꯪꯅꯤꯡꯕꯗ ꯃꯆꯪꯉꯤ, ꯍꯥꯠꯅꯤꯡꯕꯕꯨ ꯍꯥꯠꯇꯣꯛꯏ꯫ ꯇꯥꯏꯕꯪ ꯃꯤꯄꯨꯝ ꯈꯨꯗꯤꯡꯃꯛ ꯀꯤꯕꯅ ꯊꯛ ꯊꯛ ꯅꯤꯛꯅꯔꯦ꯫ ꯃꯄꯥꯜ ꯊꯣꯛꯄ ꯉꯝꯅꯗ꯭ꯔꯦ꯫ ꯂꯩꯕꯥꯛꯀꯤ ꯑꯉꯝ ꯑꯊꯧꯁꯤꯡꯅ ꯅꯨꯡꯇꯤ ꯅꯨꯃꯤꯠ ꯈꯨꯗꯤꯡꯒꯤ ꯌꯨꯝꯗꯒꯤ ꯃꯄꯥꯜ ꯊꯣꯛꯀꯅꯨ ꯂꯥꯎꯕꯤꯔꯦꯗꯣ ꯃꯤꯌꯥꯝꯗ꯫ ꯀꯣꯔꯣꯅꯥ ꯅꯍꯥꯛꯄꯨ ꯀꯤꯖꯕꯅ ꯊꯣꯡ ꯂꯣꯟꯗꯨꯅ ꯂꯩꯅꯔꯦ꯫ ꯁꯨꯗꯕꯗꯤ ꯌꯥꯕꯅꯤ, ꯆꯥꯗꯕꯗꯤ ꯌꯥꯗꯦꯗꯣ꯫ ꯅꯨꯃꯤꯠ ꯀꯌꯥꯅꯤꯕꯨ ꯆꯥꯗꯗꯨꯅ ꯂꯩꯒꯅꯤ? ꯏꯅꯥꯛ ꯈꯨꯟꯕꯗꯤ ꯃꯐꯩꯗꯣ, ꯅꯣꯡꯃꯒꯤ ꯁꯨꯔꯒ ꯆꯥꯖꯕ ꯂꯥꯏꯔꯕ ꯃꯈꯩꯗꯤ ꯀꯝꯗꯧꯅꯤ? ꯍꯥꯏꯅꯔꯛꯂꯦꯗꯣ ꯇꯥꯏꯕꯪ ꯃꯤꯄꯨꯝ ꯈꯨꯗꯤꯡꯅ꯫ ꯀꯣꯔꯣꯅꯥꯅ ꯁꯤꯕꯁꯨ ꯁꯤꯕꯅꯤ, ꯆꯥꯗꯗꯨꯅ ꯁꯤꯕꯁꯨ ꯁꯤꯕꯅꯤ꯫ ꯁꯤꯕꯃꯛꯇ ꯇꯥꯔꯕꯁꯨ ꯏꯕꯨꯛ ꯊꯜꯂꯒ ꯁꯤꯖꯒꯦ꯫ ꯃꯄꯥꯜ ꯏꯄꯥꯜ ꯊꯣꯛꯇꯨꯅ ꯁꯨꯕ ꯅꯣꯝꯕ ꯆꯠꯂꯒꯦ ꯈꯟꯅꯔꯛꯂꯦ ꯃꯤꯄꯨꯝ ꯈꯨꯗꯤꯡꯃꯛꯅ꯫ ꯐꯝꯅꯥꯏ ꯐꯝꯅꯥꯏꯕꯒꯤ ꯊꯋꯥꯏꯁꯨ, ꯏꯅꯥꯛ ꯈꯨꯟꯕꯒꯤ ꯊꯋꯥꯏꯁꯨ, ꯂꯥꯏꯔꯕꯒꯤ ꯊꯋꯥꯏꯁꯨ, ꯊꯋꯥꯏꯒꯤ ꯊꯋꯥꯏ ꯑꯝꯍꯥꯅꯤ, ꯆꯥꯗ꯭ꯔꯕꯗꯤ ꯂꯣꯏꯅ ꯁꯤꯒꯅꯤ꯫ ꯐꯝꯅꯥꯏꯕꯒꯤ ꯁꯅꯥꯗꯣ ꯆꯤꯛꯂꯒ, ꯏꯅꯥꯛ ꯈꯨꯟꯕꯒꯤ ꯂꯨꯄꯥꯗꯣ ꯎꯝꯂꯒ ꯄꯨꯛ ꯊꯟꯕꯗꯤ ꯌꯥꯔꯣꯏꯗꯣ꯫ ꯂꯧꯃꯤꯅ ꯂꯧ ꯎꯗ꯭ꯔꯕ, ꯉꯥꯃꯤꯅ ꯉꯥ ꯐꯥꯗ꯭ꯔꯕ, ꯏꯪꯈꯣꯜꯗ ꯃꯅꯥ ꯃꯁꯤꯡ ꯊꯥꯗ꯭ꯔꯕ, ꯀꯔꯤ ꯆꯥꯗꯨꯅ ꯍꯤꯡꯒꯅꯤ? ꯇꯥꯏꯕꯪ ꯃꯄꯨ ꯃꯍꯥꯛꯅ ꯃꯥꯂꯦꯝꯕꯨ ꯁꯦꯝꯕꯤꯔꯛꯄꯗ, ꯊꯋꯥꯏ ꯄꯥꯟꯕꯁꯤꯡꯒꯤ ꯃꯔꯛꯇ ꯇꯥꯏꯕꯪ ꯃꯤꯑꯣꯏꯕ ꯍꯥꯏꯕꯁꯤꯅ ꯑꯊꯣꯏꯕꯅꯤ ꯇꯥꯖꯩꯗꯣ꯫ ꯑꯊꯣꯏꯕ ꯑꯣꯏꯔꯤꯕ ꯇꯥꯏꯕꯪ ꯃꯤ, ꯃꯤꯅꯨꯡꯁꯤ ꯍꯥꯏꯕꯗꯨ ꯌꯥꯎꯅꯗ꯭ꯔꯦ꯫ ꯃꯤꯅ ꯃꯤꯕꯨ ꯅꯨꯡꯁꯤꯗ꯭ꯔꯦ꯫ ꯑꯀꯟꯕꯅ ꯑꯁꯣꯟꯕꯕꯨ ꯇꯨꯍꯠꯄꯤ, ꯑꯆꯧꯕꯅ ꯃꯆꯥꯕꯨ ꯅꯩꯍꯠꯄꯤ, ꯏꯅꯥꯛ ꯈꯨꯟꯕꯅ ꯂꯥꯏꯔꯕꯕꯨ ꯇꯥꯊꯤꯕꯤ, ꯑꯉꯝ ꯑꯉꯝꯕ ꯍꯥꯠꯅꯔꯦ, ꯑꯀꯟꯕꯅ ꯐꯨꯕꯤꯔꯦ꯫ ꯃꯄꯥ ꯃꯆꯥ ꯃꯆꯤꯜ ꯃꯅꯥꯎ ꯍꯪꯅꯗ꯭ꯔꯦ, ꯃꯆꯦ ꯃꯆꯜꯅꯤ ꯈꯟꯕꯤꯗ꯭ꯔꯦ꯫ ꯂꯥꯟꯖꯗ꯭ꯔꯕꯤ ꯅꯨꯖꯥꯁꯤꯡꯕꯨ ꯌꯨꯝꯂꯩꯃꯅ ꯎꯆꯤ ꯐꯥꯕꯒꯨꯝ ꯅꯩꯍꯠꯇꯨꯅ ꯍꯥꯠꯄꯤꯔꯦ꯫ ꯃꯥꯂꯦꯝ ꯇꯥꯏꯕꯪꯄꯥꯟꯁꯤꯗ ꯄꯂꯦꯝ ꯑꯣꯏꯕꯤ ꯀꯌꯥꯅ ꯄꯥꯔꯤ ꯀꯥꯏꯅ ꯃꯩꯆꯥꯛꯅ, ꯃꯃꯣꯝ ꯁꯦꯠꯅ ꯃꯩꯁꯥꯅ, ꯑꯣꯟꯅ ꯊꯣꯏꯅ ꯈꯥꯡꯂꯤꯕ, ꯎꯍꯩꯗꯕ ꯀꯌꯥ ꯎꯔꯦꯗꯣ, ꯇꯥꯍꯩꯗꯕ ꯀꯌꯥ ꯇꯥꯔꯦꯗꯣ꯫ ꯃꯁꯤ ꯄꯨꯝꯕ ꯎꯔꯗꯨꯅ ꯇꯥꯏꯕꯪ ꯃꯄꯨ ꯃꯍꯥꯛꯅ ꯀꯣꯔꯣꯅꯥ ꯅꯍꯥꯛꯄꯨ ꯊꯥꯔꯛꯄ꯭ꯔꯥ ꯍꯥꯏꯖꯅꯤꯡꯕꯗꯤ ꯂꯩꯖꯩꯗꯣ꯫ ꯇꯥꯏꯕꯪ ꯃꯤꯄꯨꯝ ꯈꯨꯗꯤꯡꯅ ꯇꯥꯏꯕꯪ ꯃꯤꯑꯣꯏꯕ ꯑꯩꯈꯣꯏꯁꯦ ꯅꯨꯡꯁꯤ ꯆꯥꯟꯅꯅ ꯂꯩꯔꯁꯤ, ꯊꯧꯖꯥꯜ ꯍꯩꯕ ꯇꯝꯂꯁꯤ, ꯍꯤꯡꯁꯥꯒꯤ ꯊꯕꯛ ꯇꯣꯛꯂꯁꯤ, ꯃꯤꯅꯨꯡꯁꯤ ꯍꯥꯏꯕꯗꯨ ꯊꯝꯂꯁꯤ꯫ ꯑꯃꯒꯤ ꯃꯇꯦꯡ ꯑꯃꯅ ꯄꯥꯡ, ꯑꯃꯒꯤ ꯃꯇꯦꯡ ꯑꯃꯅ ꯄꯥꯡ, ꯀꯩꯒꯤ ꯃꯇꯦꯡ ꯅꯥꯄꯤꯅ ꯄꯥꯡ, ꯅꯥꯄꯤꯒꯤ ꯃꯇꯦꯡ ꯀꯩꯅ ꯄꯥꯡ ꯍꯥꯏꯅꯕꯗꯤ ꯂꯩꯕꯅꯤ꯫ ꯇꯥꯏꯕꯪ ꯃꯄꯨꯗ ꯆꯪꯖꯁꯤ, ꯍꯥꯏꯖꯔꯕꯗꯤ ꯇꯥꯕꯤꯅꯤ, ꯆꯪꯖꯔꯕꯗꯤ ꯀꯟꯕꯤꯅꯤ꯫ ꯃꯗꯨ ꯅꯠꯇ꯭ꯔꯕꯗꯤ ꯃꯥꯡꯕ ꯇꯥꯔꯦ ꯃꯥꯂꯦꯝꯁꯦ, ꯇꯨꯝꯕ ꯇꯥꯔꯦ ꯇꯥꯏꯕꯪꯄꯥꯟꯁꯦ꯫ ꯇꯥꯏꯕꯪꯕꯨ ꯁꯦꯝꯕꯤꯕ ꯃꯄꯨ ꯃꯉꯣꯟꯗ ꯆꯪꯖꯁꯤ, ꯁꯣꯏꯈꯤꯕ ꯄꯨꯝꯕ ꯉꯥꯛꯄꯤꯌꯨ, ꯂꯥꯟꯈꯤꯕ ꯄꯨꯝꯕ ꯀꯟꯕꯤꯌꯨ꯫ ꯑꯄꯪꯕ ꯇꯥꯏꯕꯪ ꯃꯤꯑꯣꯏꯕꯅꯤ, ꯋꯥꯈꯜ ꯊꯦꯟꯕ ꯃꯤꯑꯣꯏꯕꯅꯤ, ꯉꯥꯛꯄꯤꯌꯨꯀꯣ ꯇꯥꯏꯕꯪ ꯃꯄꯨ ꯅꯍꯥꯛꯅ꯫ ꯈꯨꯔꯨꯝꯖꯁꯤ ꯃꯆꯥ ꯃꯅꯥꯏ ꯑꯩꯈꯣꯏꯅ꯫ ꯀꯣꯔꯣꯅꯥ ꯅꯍꯥꯛꯀꯤ ꯁꯤꯟꯊꯥꯁꯦ ꯂꯣꯏꯒꯗꯕ ꯀꯌꯥꯝ ꯋꯥꯠꯂꯤꯕꯒꯦ? ꯂꯣꯏꯁꯤꯜꯂꯣꯅꯦ ꯀꯣꯔꯣꯅꯥ, ꯅꯍꯟꯐꯝꯗ ꯍꯟꯈꯔꯣ, ꯅꯇꯦꯐꯝꯗ ꯇꯦꯛꯈꯔꯣ, ꯀꯣꯔꯣꯅꯥ ꯀꯧꯕꯤ ꯅꯍꯥꯛꯄꯨ꯫ ꯍꯩꯔꯥꯡ ꯂꯩꯔꯥꯡ ꯆꯦꯅꯦꯜꯅ ꯄꯨꯖꯔꯛꯂꯤꯕ ꯀꯣꯔꯣꯅꯥ ꯍꯥꯏꯔꯤꯕ ꯁꯩꯔꯦꯡ ꯃꯇꯥꯡ ꯁ꯭ꯋꯥꯏꯗ ꯂꯣꯏꯁꯤꯟꯖꯔꯦ꯫ ꯍꯌꯦꯡ ꯅꯨꯡꯉꯥꯏ ꯅꯨꯡꯉꯥꯏꯔꯕ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫